ꯍꯥꯏ ꯃꯌꯥꯝ, ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ꯫ ꯃꯌꯥꯝ, ꯉꯁꯤꯁꯦ ꯑꯩꯈꯣꯏ ꯁꯥꯒꯩꯒꯤ ꯏꯀꯨ ꯌꯥꯏꯃ ꯑꯃꯈꯛ ꯂꯩꯈꯤꯗꯔꯦꯕꯀꯣ, ꯑꯗꯨꯒꯤ ꯐꯤꯔꯣꯏꯅꯦꯕꯀꯣ꯫ ꯑꯗꯣ ꯑꯩ ꯍꯧꯖꯤꯛ ꯆꯠꯀꯦ ꯍꯥꯏꯅ ꯂꯣꯏꯁꯤꯟꯅ ꯂꯣꯏꯔꯦ꯫ ꯑꯗꯣ ꯃꯌꯥꯝ ꯑꯥꯗ ꯌꯧꯔꯒꯁꯨ ꯁꯨꯝ ꯃꯇꯦꯛ ꯃꯇꯦꯛ ꯈꯔ ꯂꯧꯖꯔꯛꯀꯦ꯫ ꯑꯗꯣ ꯃꯌꯥꯝ ꯌꯦꯡꯃꯤꯟꯅꯁꯤ꯫ ꯃꯌꯥꯝ, ꯑꯩ ꯍꯧꯖꯤꯛ ꯊꯣꯛꯄ ꯍꯧꯔꯦ꯫ ꯑꯗꯣ ꯅꯨꯡꯁꯥꯁꯨ ꯈꯨꯠꯁꯥꯁꯤꯗꯤ ꯂꯣꯏꯔꯦ ꯃꯌꯥꯝ꯫ ꯅꯨꯡꯁꯥꯁꯦ ꯄꯦꯁꯨ ꯄꯣꯔꯛꯇꯔꯦꯕꯀꯣ꯫ ꯑꯗꯣ ꯀꯩꯗꯧꯅꯤ, ꯅꯣꯃꯥꯜꯅ ꯈꯨꯝꯅ ꯈꯣꯟꯅ ꯑꯗꯨꯝ ꯆꯠꯈ꯭ꯔꯅꯤ꯫ ꯑꯩꯈ꯭ꯋꯥꯛ ꯁꯥꯡꯉꯦꯕꯀꯣ ꯆꯠꯂꯤꯁꯦ꯫ ꯂꯥꯎ, ꯂꯥꯎ꯫ ꯗꯥꯏꯅꯥꯁꯨ ꯂꯥꯎꯔꯛꯏꯅꯦ, ꯉꯔꯥꯡꯗꯤ ꯆꯠꯂꯣꯏꯅ ꯍꯥꯏꯔꯒ, ꯍꯥ ꯗꯥꯏꯅꯥ? ꯍꯥ? ꯅꯪ ꯉꯔꯥꯡꯗꯤ ꯆꯠꯂꯣꯏ ꯍꯥꯏꯕ꯭ꯔꯥ? ꯍꯣꯏ꯫ ꯏꯇꯩꯅꯤ, ꯏꯇꯩ꯫ ꯏꯆꯦ ꯖꯣꯏꯃꯇꯤ ꯍꯣꯏ ꯆꯠꯈ꯭ꯔꯕ? ꯆꯠꯇ꯭ꯔꯤ꯫ ꯑꯣ, ꯃꯤ ꯆꯠꯅꯗꯦꯅꯦ ꯉꯁꯤ ꯌꯥꯝꯅ꯫ ꯆꯠꯀꯅꯤꯅꯦ꯫ ꯑꯊꯦꯡꯅ ꯆꯠꯅꯩꯌꯦꯕ꯫ ꯉꯥꯏꯔꯝꯗꯕꯅꯤ꯫ ꯍꯣꯏ, ꯍꯣꯏ꯫ 11:30 ꯇꯥꯔꯦ꯫ ꯑꯣ꯫ ꯃꯅꯤꯅꯦ, ꯊꯣꯔꯛꯑ ꯃꯥꯜꯂꯦ꯫ ꯀꯅꯥꯅꯣ ꯈꯪꯗꯦ꯫ ꯃꯣꯏ ꯊꯦꯡꯉꯦ ꯉꯁꯤ꯫ ꯅꯨꯡꯁꯥ ꯁꯥꯏ ꯅꯠꯇ꯭ꯔꯥ? ꯁꯥꯏꯌꯦ꯫ ꯁꯤꯗꯤ꯫ ꯃꯌꯥꯝ, ꯑꯩꯈꯣꯏ ꯍꯧꯖꯤꯛ ꯌꯧꯔꯦ꯫ ꯑꯗꯣ ꯉꯥꯏꯍꯥꯛ ꯋꯥꯔꯤ ꯁꯥꯟꯅꯅ ꯐꯝꯅ ꯂꯩꯔꯦꯕꯀꯣ, ꯏꯆꯦꯁꯤꯡꯒ꯫ ꯑꯃꯟ ꯀꯥꯈꯠꯇ꯭ꯔꯕꯣ ꯃꯊꯛꯇ? ꯑꯗꯨꯝ ꯃꯊꯛꯇ ꯀꯥꯈꯠꯂꯣ, ꯐꯃꯨꯡꯗ꯫ ꯅꯪ ꯀꯔꯤ ꯑꯗꯨꯝ ꯂꯦꯡꯉꯤꯔꯦ? ꯅꯪ ꯑꯃꯨꯛ ꯂꯥꯛꯏ, ꯅꯪ ꯂꯣꯏꯗꯕꯤ꯫ ꯐꯣꯇꯣ ꯀꯥꯞꯀꯦ꯫ ꯐꯣꯇꯣ ꯀꯥꯞꯀꯦꯒ ꯍꯥꯏꯅꯤ꯫ ꯅꯪ ꯂꯦꯡꯉꯤꯔꯥ? ꯃꯉꯥꯜ ꯃꯧꯒꯤ ꯃꯣꯏꯒꯤ ꯀꯩꯅꯣ꯫ ꯃꯅꯥꯎꯅꯨꯄꯤꯁꯨ ꯂꯥꯛꯑꯝꯒꯅꯤ꯫ ꯅꯠꯇ꯭ꯔꯥ? ꯃꯅꯥꯎꯅꯨꯄꯤꯁꯨ ꯂꯥꯛꯑꯝꯒꯅꯤ꯫ ꯃꯄꯥꯟ ꯂꯝꯗ꯫ ꯁꯤꯗ ꯊꯣꯛꯂꯛꯇꯕꯗꯣ ꯅꯣꯏ ꯌꯦꯡꯒꯅꯤꯕ꯫ ꯉꯁꯤ ꯆꯥꯛ ꯊꯤꯜꯂꯤꯔꯣ ꯇꯥꯃꯣꯒꯤ? ꯅꯨꯡꯉꯥꯏꯇ꯭ꯔꯥ ꯃꯥ ꯂꯩ ꯍꯥꯏꯔꯦ꯫ ꯑꯩ ꯁ꯭ꯋꯥꯏꯗꯒꯤ ꯇꯧꯒꯦ꯫ ꯃꯌꯥꯝ ꯍꯧꯖꯤꯛ ꯍꯧꯒꯠꯅꯔꯤꯗꯣꯀꯣ, ꯐꯤ ꯃꯇꯦꯛ ꯌꯦꯟꯗꯒꯤ ꯇꯧꯔꯤꯅꯦꯕꯀꯣ꯫ ꯑꯗꯣ ꯐꯤ ꯃꯇꯦꯛꯁꯦ ꯏꯃꯨꯡꯗ ꯐꯝꯕꯁꯤꯡꯗꯣ ꯏꯃꯨꯡꯗ ꯄꯤꯕ ꯌꯥꯗꯦꯅ ꯍꯥꯏꯌꯦꯕꯀꯣ꯫ ꯑꯗꯨꯅꯅꯦ ꯃꯄꯥꯟꯗ ꯊꯣꯛꯍꯜꯂꯒ ꯄꯤꯔꯤꯅꯦꯕꯀꯣ꯫ ꯑꯗꯣ ꯑꯩꯈꯣꯏꯒꯤꯗꯤ ꯑꯗꯨꯝ ꯁꯥꯒꯩꯅꯤꯗꯅꯀꯣ, ꯁꯥꯒꯩꯗꯗꯤ ꯌꯦꯟꯅꯗꯦꯅ ꯍꯥꯏ꯫ ꯑꯗꯣ ꯑꯗꯨꯅ ꯏꯃꯨꯡꯗ ꯑꯩꯈꯣꯏꯗꯤ ꯑꯗꯨꯝ ꯂꯩꯔꯦ꯫ ꯑꯩꯅ ꯚꯤꯗꯤꯑꯣ ꯂꯧꯔꯤꯁꯦ ꯃꯌꯥꯝ ꯈꯦꯛꯈꯤꯗꯒꯤꯅꯦꯕꯀꯣ꯫ ꯑꯩꯁꯨ ꯃꯄꯥꯟꯗ ꯊꯣꯛꯅ ꯂꯧꯕ ꯉꯝꯗ꯭ꯔꯦꯕꯀꯣ꯫ ꯑꯗꯣ ꯃꯤꯁꯨ ꯌꯥꯝ ꯁꯥꯊꯤꯅ ꯌꯥꯝꯃꯤ꯫ ꯍꯥꯟꯅꯒꯤ ꯑꯉꯥꯡꯁꯤꯡꯗꯤ ꯄꯨꯟꯅ ꯇꯣꯠꯂꯒ ꯄꯨꯈꯝ ꯑꯃꯗ ꯆꯥꯔꯝꯃꯤ ꯍꯥꯏꯕꯅꯤ꯫ ꯆꯔꯥꯗꯒ ꯆꯥꯔꯝꯃꯤ ꯍꯥꯏꯕꯅꯤ꯫ ꯄꯨꯈꯝ ꯑꯆꯧꯕ ꯑꯃꯗ꯫ ꯑꯩꯈꯣꯏ ꯇꯥꯆꯧꯅꯅꯦ ꯍꯥꯏꯔꯛꯀꯅꯦꯕ꯫ ꯃꯥ ꯆꯥꯗꯣꯏꯅꯦ꯫ ꯃꯥ ꯍꯥꯏꯔꯦ, ꯑꯩꯈꯣꯏ ꯇꯥꯆꯧꯅ ꯍꯥꯏꯔꯛꯀꯅꯦꯕ꯫ ꯑꯩꯉꯣꯟꯗ ꯍꯥꯏꯗꯣꯏꯅꯦ꯫ ꯅꯪ ꯄꯨꯡ ꯌꯩꯈꯔꯦ, ꯏꯁꯩ ꯁꯛꯀꯦꯔꯥ? ꯑꯃꯒ ꯇꯧꯋꯦ꯫ ꯍꯩꯅꯗ꯭ꯔꯥ? ꯅꯪꯗꯤ ꯍꯩꯅ꯫ ꯃꯣꯏ ꯉꯁꯥꯏ ꯅꯣꯡꯉꯥꯜꯂꯛꯄꯗꯅ ꯍꯥꯞꯄꯅꯦ꯫ ꯁꯦꯕꯣꯠ ꯃꯅꯝ, ꯃꯅꯝ ꯅꯨꯡꯁꯤꯕꯤ ꯃꯅꯝ ꯑꯗꯨꯃꯥꯏꯅ ꯇꯧꯋꯤ꯫ ꯃꯅꯝ ꯅꯨꯡꯁꯤꯅꯦ꯫ ꯑꯩꯅ ꯑꯝꯇ ꯃꯅꯝ ꯅꯝꯃꯦ꯫ ꯃꯌꯥꯝ ꯍꯧꯖꯤꯛ ꯆꯥꯛꯁꯨ ꯊꯤꯒꯠꯈ꯭ꯔꯦꯕꯀꯣ꯫ ꯑꯗꯣ ꯃꯌꯥꯝ, ꯚꯤꯗꯤꯑꯣꯁꯦ ꯁꯨꯃꯥꯏꯅ ꯂꯧꯅ ꯉꯥꯏꯍꯥꯛ ꯃꯇꯝ ꯂꯦꯟꯅ ꯂꯩꯔꯦ꯫ ꯑꯗꯣ ꯃꯤꯁꯦ ꯌꯥꯝ ꯁꯥꯊꯤꯅ ꯌꯥꯝꯃꯦꯕꯀꯣ꯫ ꯑꯗꯨꯅ ꯑꯍꯥꯟꯕꯗꯁꯨ ꯑꯩꯈꯣꯏꯗꯤ ꯆꯥꯔꯔꯣꯏ, ꯑꯂꯥꯞꯄꯒꯤ ꯃꯤꯁꯦ ꯍꯥꯟꯅ ꯆꯥꯔꯒ ꯆꯠꯆꯈꯤꯁꯅꯣꯕꯀꯣ꯫ ꯃꯌꯥꯝ, ꯑꯩꯈꯣꯏ ꯍꯧꯖꯤꯛ ꯑꯀꯣꯟꯕꯗ ꯑꯃꯨꯛ ꯐꯝꯃꯦꯕ꯫ ꯄꯨꯡꯁꯨ 2:30 ꯇꯥꯁꯜꯂꯛꯑꯦ꯫ ꯆꯥꯛꯁꯨ ꯌꯥꯝ ꯁꯥꯊꯤꯅ ꯂꯥꯝꯃꯦꯕꯀꯣ꯫ ꯄꯨꯡ 2:30 ꯇꯥꯁꯜꯂꯛꯄꯒ ꯍꯥꯏꯗꯣ ꯂꯥꯝꯃꯣꯏꯗ꯭ꯔꯣꯀꯣ ꯃꯌꯥꯝ? ꯑꯗꯨꯅꯅꯦ, ꯑꯀꯣꯟꯕꯗ ꯐꯝꯃꯦ꯫ ꯑꯗꯣ ꯍꯩꯖꯥꯡꯗꯤ ꯌꯦꯟꯗ꯭ꯔꯦꯕꯀꯣ꯫ ꯏꯃꯨꯡꯁꯤꯒꯤ ꯏꯆꯦꯁꯤꯅ ꯑꯀꯣꯟꯕꯗ ꯍꯥꯏꯅꯗꯦ ꯍꯥꯏꯌꯦ꯫ ꯑꯗꯨꯝ ꯃꯥꯏ ꯃꯥꯏꯒꯤ ꯆꯪꯉꯒ ꯐꯝꯅꯕꯤꯅꯦ ꯍꯥꯏꯌꯦ꯫ ꯑꯗꯨꯅ ꯑꯩꯈꯣꯏꯁꯨ ꯆꯪꯁꯤ ꯆꯪꯁꯤ ꯍꯥꯏꯅ ꯐꯝꯃꯦꯕ꯫ ꯑꯗꯣ ꯍꯩꯖꯥꯡꯗꯤ ꯌꯦꯜꯂꯝꯗꯔꯦ ꯃꯌꯥꯝ꯫ ꯍꯩꯖꯥꯡ ꯉꯥꯏꯔꯤꯅꯦꯕꯀꯣ꯫ ꯑꯗꯣ ꯉꯥꯏꯍꯥꯛ ꯐꯝꯅ ꯂꯩꯔꯦ ꯍꯩꯖꯥꯡ ꯉꯥꯏꯅ꯫ ꯃꯌꯥꯝ ꯑꯩꯈꯣꯏ ꯍꯧꯖꯤꯛ ꯍꯜꯂꯛꯑꯦ꯫ ꯌꯨꯝ ꯌꯧꯗꯣꯔꯦꯕ꯫ ꯆꯠ ꯉꯝꯗꯔꯦ꯫ ꯅꯨꯡꯁꯥꯁꯨ ꯂꯨꯝꯃꯥꯅ ꯆꯠ ꯉꯝꯗꯔꯦ꯫ ꯅꯨꯡꯁꯥꯁꯨ ꯁꯥꯕꯅ ꯔꯨꯃꯥꯜ ꯈꯨꯝꯃ ꯈꯨꯝꯃꯒ ꯆꯠꯂꯤꯅꯤ꯫ ꯗꯥꯏꯅꯥ, ꯁꯥꯗ꯭ꯔꯣ? ꯁꯥꯏ꯫ ꯃꯥꯗꯤ ꯃꯈꯨꯠꯅ ꯈꯨꯝꯃ ꯆꯠꯂꯤꯁꯦ ꯌꯦꯡꯉꯨꯅꯦ꯫ ꯃꯈꯨꯠꯅ ꯈꯨꯝꯅꯦꯃꯤꯅ ꯂꯣꯡꯗꯣꯛꯑꯒ꯫ ꯑꯗꯨ ꯃꯣꯕꯥꯏꯜꯅ ꯑꯃꯨꯛ ꯈꯨꯝꯃꯤ꯫ ꯃꯃꯥꯏ ꯄꯤꯛꯄꯅꯤꯅ ꯌꯥꯏ ꯗꯥꯏꯅꯥꯒꯤ꯫ ꯅꯠꯇ꯭ꯔꯥ? ꯌꯨꯝ ꯌꯧꯗꯣꯔꯦ꯫ ꯉꯁꯥꯏ ꯁꯥꯏꯅꯦ꯫ ꯁꯥꯏꯌꯦ꯫ ꯉꯁꯤ ꯇꯨꯝꯃꯝꯃꯅꯤ꯫ ꯃꯣꯏꯁꯨ ꯏꯆꯤꯛ ꯆꯤꯛꯑꯝꯒꯅꯤ꯫ ꯍꯥ? ꯀꯩꯗꯧꯔꯒꯦ? ꯑꯁ, ꯃꯃꯥ ꯀꯩ ꯅꯨꯡꯁꯥ ꯁꯥ ꯈꯥꯡ ꯉꯝꯗ꯭ꯔꯕ꯫ ꯆꯦꯜꯂꯤꯅꯦ꯫ ꯀꯣꯏꯆꯥꯟ ꯆꯠꯂꯦ꯫ ꯆꯠꯂꯣ꯫ ꯑꯩ ꯆꯪꯍꯧꯔꯒꯦ꯫ ꯗꯥꯏꯅꯥ, ꯆꯠꯂꯣ꯫ ꯕꯥꯏ ꯕꯥꯏ꯫